ꯏꯝꯐꯥꯜꯗꯒꯤ ꯖꯤꯔꯤꯕꯥꯝꯗ ꯆꯠꯈꯤꯕ ꯐꯦꯗꯔꯦꯁꯟ ꯑꯣꯐ ꯁꯤꯚꯤꯜ ꯁꯣꯁꯥꯏꯇꯤ ꯑꯣꯔꯒꯅꯥꯏꯖꯦꯁꯟꯁ ꯐꯣꯛꯁ ꯑꯃꯁꯨꯡ ꯃꯅꯤꯄꯨꯔ ꯋꯤꯃꯦꯟꯁ ꯐꯦꯗꯔꯦꯁꯟꯒꯤ ꯊꯧꯃꯤꯁꯤꯡꯅ ꯖꯤꯔꯤꯕꯥꯝꯗ ꯂꯩꯔꯤꯕ ꯔꯤꯂꯤꯐ ꯀꯦꯝꯞꯁꯤꯡꯒꯤ ꯐꯤꯚꯝ ꯌꯦꯡꯁꯤꯜꯂꯕ ꯇꯨꯡꯗ ꯖꯤꯔꯤꯕꯥꯝ ꯗꯤꯁꯇ꯭ꯔꯤꯛꯀꯤ ADC TH ꯃꯅꯣꯔꯟꯖꯟꯒ ꯎꯅꯗꯨꯅ ꯑꯋꯥꯠ ꯑꯄꯥꯁꯤꯡꯒꯤ ꯃꯇꯥꯡꯗ ꯋꯥꯔꯤ ꯁꯥꯟꯅꯈ꯭ꯔꯦ꯫ ꯐꯣꯛꯁ ꯑꯃꯁꯨꯡ MWFꯀꯤ ꯊꯧꯃꯤꯁꯤꯡ ꯑꯗꯨꯒ ꯂꯣꯏꯅꯅ ꯈꯣꯡꯆꯠ ꯑꯗꯨꯗ ꯖꯤꯝꯄꯥꯜ, ꯌꯨꯅꯥꯏꯇꯦꯗ ꯖꯤꯔꯤ ꯌꯨꯊ ꯂꯤꯒ ꯑꯃꯗꯤ ꯖꯤꯔꯤꯕꯥꯝꯒꯤ ꯅꯨꯄꯤ ꯂꯨꯞꯁꯤꯡꯒꯤ ꯊꯧꯃꯤꯁꯤꯡꯁꯨ ꯁꯔꯨꯛ ꯌꯥꯈꯤ꯫ ꯇꯤꯝ ꯑꯗꯨꯅ ꯖꯤꯔꯤꯕꯥꯝ ꯗꯤꯁꯇ꯭ꯔꯤꯛꯀꯤ DC ꯎꯅꯗꯨꯅ ꯔꯤꯂꯤꯐ ꯀꯦꯝꯞꯁꯤꯡ ꯑꯁꯤꯗ ꯊꯦꯡꯅꯔꯤꯕ ꯑꯋꯥꯕ ꯀꯌꯥꯒꯤ ꯃꯇꯥꯡꯗ ꯄꯥꯎꯗꯝꯅꯕ ꯂꯥꯛꯈꯤꯕꯅꯤ ꯍꯥꯏꯔꯤ꯫ ꯑꯗꯨꯃꯥꯏꯅꯃꯛ DC ꯃꯁꯥ ꯂꯩꯔꯝꯗꯕꯗꯒꯤ ADCꯒ ꯎꯅꯗꯨꯅ ꯋꯥꯔꯤ ꯁꯥꯟꯅꯈꯤꯕꯅꯤ꯫ ꯈꯣꯡꯆꯠ ꯑꯗꯨꯒ ꯃꯔꯤ ꯂꯩꯅꯅ ꯐꯣꯛꯁꯀꯤ ꯄ꯭ꯔꯦꯁꯤꯗꯦꯟꯠ TH ꯃꯅꯤꯍꯥꯔꯅ ꯍꯥꯏ ꯕꯤꯗ꯭ꯌꯥꯅꯒꯔ ꯃꯜꯇꯤꯄꯔꯄꯁ ꯁ꯭ꯄꯣꯔꯠꯁ ꯀꯝꯄ꯭ꯂꯦꯛꯁꯀꯤ ꯏꯟꯗꯣꯔ ꯁ꯭ꯇꯦꯗꯤꯌꯝꯗ ꯍꯥꯡꯂꯤꯕ ꯔꯤꯂꯤꯐ ꯀꯦꯝꯞ ꯑꯁꯤꯗ ꯂꯩꯔꯤꯕ ꯃꯤꯒꯤ ꯃꯁꯤꯡ ꯑꯁꯤ ꯀꯥ ꯍꯦꯟꯅ ꯌꯥꯝꯕꯅ ꯃꯔꯝ ꯑꯣꯏꯔꯒ ꯇꯣꯉꯥꯟ-ꯇꯣꯉꯥꯟꯕ ꯈꯨꯗꯣꯡꯆꯥꯗꯕ ꯀꯌꯥ ꯃꯥꯌꯣꯛꯅꯔꯦ꯫ ꯃꯔꯝ ꯑꯗꯨꯅ ꯃꯐꯝ ꯑꯁꯤꯗ ꯂꯩꯔꯤꯕꯁꯤꯡꯒꯤ ꯈꯨꯗꯣꯡꯆꯥꯗꯕꯁꯤꯡ ꯑꯁꯤ ꯌꯦꯡꯁꯤꯟꯕꯤꯌꯨ ꯍꯥꯏꯅ ADCꯗ ꯄꯥꯎꯗꯝꯂꯝꯂꯦ꯫ ꯃꯐꯝ ꯑꯁꯤꯗ ꯑꯍꯥꯟꯕ ꯉꯥꯛꯄꯤꯒꯅꯤ ꯑꯅꯥꯕ ꯑꯃ ꯌꯥꯎꯔꯛꯄꯗ ꯃꯊꯪ ꯂꯧꯅꯔꯛꯇꯨꯅ ꯄꯥꯛꯇꯛꯅꯅ ꯁꯟꯗꯣꯔꯛꯀꯗ꯭ꯔꯥ ꯍꯥꯏꯕꯒꯤ ꯑꯀꯤꯕ ꯂꯩꯔꯦ꯫ ꯖꯤꯔꯤꯕꯥꯝꯒꯤ ꯇꯣꯉꯥꯟ-ꯇꯣꯉꯥꯟꯕ ꯔꯤꯂꯤꯐ ꯀꯦꯝꯞꯁꯤꯡ ꯑꯁꯤꯗ ꯂꯩꯔꯤꯕꯁꯤꯡꯅ ꯀꯥ ꯍꯦꯟꯅ ꯁꯥꯕ, ꯊꯛꯅꯕ ꯏꯁꯤꯡ ꯃꯔꯥꯡ ꯀꯥꯏꯅ ꯐꯪꯗꯕ ꯑꯃꯗꯤ ꯀꯥꯡꯅ ꯆꯤꯛꯄꯒꯤ ꯈꯨꯗꯣꯡꯆꯥꯗꯕ ꯀꯌꯥ ꯃꯥꯌꯣꯛꯅꯔꯦ꯫ ꯃꯔꯝ ꯑꯗꯨꯅ ꯔꯤꯂꯤꯐ ꯀꯦꯝꯞꯁꯤꯡ ꯑꯁꯤꯗ ꯂꯩꯔꯤꯕ ꯑꯋꯥꯕꯁꯤꯡ ꯑꯁꯤ ꯌꯦꯡꯁꯤꯟꯕꯤꯗꯨꯅ ꯑꯋꯥꯠ ꯑꯄꯥ ꯂꯩꯍꯟꯕꯤꯒꯅꯨ ꯍꯥꯏꯅꯁꯨ ADCꯗ ꯄꯥꯎꯗꯝꯂꯝꯂꯦ꯫ ꯖꯤꯔꯤꯕꯥꯝ ꯗꯤꯁꯇ꯭ꯔꯤꯛꯀꯤ ADC TH ꯃꯅꯣꯔꯟꯖꯟꯅꯁꯨ ꯇꯤꯝ ꯑꯁꯤꯅ ꯄꯨꯈꯠꯂꯛꯂꯤꯕ ꯋꯥꯐꯝ ꯈꯨꯗꯤꯡꯃꯛ ꯑꯁꯤ DCꯒ ꯈꯟꯅꯔꯕ ꯇꯨꯡꯗ ꯊꯕꯛꯇ ꯑꯣꯟꯊꯣꯛꯅꯕ ꯍꯣꯠꯅꯔꯒꯅꯤ ꯍꯥꯏꯕꯒꯤ ꯊꯥꯖꯕꯁꯨ ꯄꯤꯔꯛꯂꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯅ ꯊꯝꯃꯝꯕ ꯋꯥꯐꯝꯁꯤꯡꯁꯤ ꯃꯁꯥ DC ꯃꯁꯥ ꯂꯩꯇꯕꯅꯤꯅ SDCꯅ ꯁꯣꯏꯗꯅꯃꯛꯀꯤ ꯄꯨꯂꯞ ꯇꯧꯔꯀꯥꯟꯗ DC ꯂꯥꯛꯑꯀꯥꯟꯗ ꯈꯟꯅꯔꯀꯥꯟꯗ ꯑꯊꯨꯕ ꯃꯇꯝꯗ ꯊꯕꯛ ꯄꯥꯡꯊꯣꯛꯑꯅꯤ ꯍꯥꯏꯕꯒꯤ ꯊꯥꯖꯕꯗꯨꯃ ꯄꯤꯕꯤꯔꯛꯏ꯫ ꯑꯗꯨꯒ ꯂꯣꯏꯅꯅ ꯑꯊꯨꯕꯗ ꯑꯩꯈꯣꯏꯅ ꯊꯝꯖꯔꯝꯃꯤꯁꯤ ꯉꯁꯥꯏꯒꯤ ꯁ꯭ꯇꯦꯗꯤꯌꯝꯗ ꯂꯩꯔꯤꯕ ꯑꯩꯈꯣꯏꯒꯤ ꯏꯚꯦꯟꯠꯁꯤꯡꯗꯣ ꯑꯗꯨ ꯑꯊꯨꯕꯗ ꯍꯣꯡꯗꯣꯛꯇ꯭ꯔꯒꯗꯤ ꯑꯗꯨꯅ ꯂꯣꯏꯅꯃꯛ ꯅꯥꯔꯛꯇꯅ ꯑꯗꯨꯅ ꯍꯦꯟꯅ ꯄ꯭ꯔꯣꯕ꯭ꯂꯦꯝ ꯑꯣꯏꯅ ꯑꯊꯨꯕ ꯃꯇꯝꯗ ꯌꯦꯡꯁꯤꯟꯕꯤꯌꯨ, ꯍꯣꯡꯗꯣꯛꯍꯟꯕꯤꯌꯨ ꯍꯥꯏꯕꯁꯤꯃꯒ ꯌꯥꯝꯅ ꯃꯔꯨ ꯑꯣꯏꯅ ꯊꯝꯖꯔꯝꯃꯤ꯫ ꯑꯗꯨꯕꯨ ꯑꯩꯈꯣꯏ ꯀooperation ꯄꯤꯗꯦ ꯍꯥꯏꯕ ꯅꯠꯇꯦ, ꯂꯣꯏꯅꯃꯛ cooperation ꯄꯤꯔꯒ ꯂꯩꯕꯤꯔꯝꯃꯤ꯫ ꯃꯦꯗꯤꯀꯦꯜ ꯗꯤꯄꯥꯔꯠꯃꯦꯟꯠ ꯑꯃ ꯂꯩꯕꯤꯔꯝꯃꯤ꯫ ꯑꯗꯨꯕꯨ ꯑꯩꯈꯣꯏꯅ ꯑꯋꯥꯠꯄ ꯍꯥꯏꯕꯕꯨ ꯂꯝꯇꯥꯏ ꯈꯨꯅꯧꯗ ꯂꯩꯔꯤꯕ ꯕꯣꯔꯣꯕꯤꯀꯥꯔ ꯃꯅꯨꯡ ꯆꯟꯅ ꯂꯩꯔꯤꯕ ꯂꯝꯇꯥꯏ ꯈꯨꯅꯧꯒꯤ ꯔꯤꯂꯤꯐ ꯀꯦꯝꯞ ꯑꯩꯈꯣꯏꯒꯤ ꯕꯣꯔꯣꯕꯤꯀꯥꯔ ꯄꯨꯂꯤꯁ ꯁ꯭ꯇꯦꯁꯟ ꯂꯩꯔꯤꯕ ꯑꯦꯔꯤꯌꯥꯗꯣ ꯑꯗꯨ ꯁꯦꯀ꯭ꯌꯨꯔꯤꯇꯤ ꯋꯥꯠꯄꯁꯦ ꯃꯁꯤꯃꯗꯤ ꯑꯊꯨꯕ ꯃꯇꯝꯗ ꯑꯩꯈꯣꯏꯒꯤ ꯁ꯭ꯇꯦꯠ ꯂꯩꯉꯥꯛꯅ ꯑꯗꯒꯤ ꯁ꯭ꯇꯦꯠ ꯂꯩꯉꯥꯛꯇ ꯃꯁꯤ ꯌꯥꯝ ꯀꯟꯅ ꯑꯩꯈꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯄ꯭ꯔꯦꯁꯔ ꯄꯤꯕꯤꯔꯀꯥꯟꯗ ꯍꯥꯏꯔꯤꯕ ꯇꯪꯗꯨ ꯂꯩꯇꯥꯅ ꯑꯩꯈꯣꯏ ꯂꯩꯅꯅꯕ ꯃꯤꯁꯤꯡꯗꯣ ꯑꯀꯤꯕ ꯂꯩꯇꯅ ꯂꯩꯅꯅꯕ ꯑꯃꯒ ꯍꯣꯠꯅꯕꯤꯌꯨ꯫ ꯂꯣꯏꯅꯅ ꯃꯈꯣꯏꯒꯤ ꯗꯦꯃꯦꯖ ꯑꯣꯏꯈ꯭ꯔꯕ ꯌꯨꯝ ꯃꯩ ꯆꯥꯛꯇꯅ ꯂꯣꯏꯅꯃꯛ ꯇꯨꯝꯈ꯭ꯔꯕꯁꯤꯡꯗꯣ ꯑꯊꯨꯕ ꯃꯇꯝꯗ ꯃꯌꯨꯝ ꯁꯥꯔꯀꯥꯟꯗ ꯍꯥꯟꯅꯒꯨꯝ ꯇꯪꯗꯨ ꯂꯩꯇꯥꯍꯜꯂꯨ ꯍꯥꯏꯕꯁꯦ ꯃꯁꯤ ꯒꯚꯔꯟꯃꯦꯟꯠꯒꯤ ꯃꯊꯧꯅꯤꯅ ꯑꯗꯨ ꯗꯤꯁꯇ꯭ꯔꯤꯛ ꯑꯦꯗꯃꯤꯅꯤꯁꯇ꯭ꯔꯦꯁꯟꯅ ꯄꯨꯈꯠꯂꯀꯥꯟꯗ ꯒꯚꯔꯟꯃꯦꯟꯠꯅ ꯀꯟꯅ ꯇꯛꯅꯕꯤꯌꯨ ꯍꯥꯏꯕ ꯋꯥꯐꯝꯗꯨ ꯊꯝꯖꯔꯝꯃꯤ꯫